الحمد لله، الحمد لله رب العالمين، والصلاة والسلام على سيد الأنبياء والمرسلين، صلى الله عليه وعلى آله وأصحابه أجمعين. أما بعد، فأعوذ بالله من الشيطان الرجيم. بسم الله الرحمن الرحيم. كل نفس ذائقة الموت. صدق الله العظيم. ꯃꯨꯍꯇꯔꯝ ꯍꯖꯔꯥꯠ, ꯑꯜꯂꯥꯍ ꯇꯕꯥꯔꯛ ꯋ ꯇꯥꯂꯥꯅ ꯑꯩꯈꯣꯏ ꯅꯈꯣꯏ ꯑꯃꯗꯤ ꯗꯨꯅꯤꯌꯥꯗ ꯂꯩꯔꯤꯕ ꯖꯤꯕ ꯄꯥꯟꯕ ꯈꯨꯗꯤꯡꯃꯛ ꯑꯁꯤ ꯁꯤꯔꯤꯐ ꯃꯇꯝ ꯈꯔꯈꯛꯀꯤ ꯄꯨꯟꯁꯤ ꯄꯤꯔꯒ ꯑꯜꯂꯥꯍꯅ ꯗꯨꯅꯤꯌꯥꯗ ꯊꯥꯔꯛꯄꯅꯤ꯫ ꯃꯁꯤ ꯑꯩꯈꯣꯏ ꯈꯨꯗꯤꯡꯃꯛꯅ ꯎꯅꯔꯕ, ꯈꯪꯅꯔꯕ, ꯇꯥꯅꯔꯕ ꯉꯥꯛꯇꯅꯤ꯫ ꯏꯟꯁꯥꯟ ꯃꯤꯑꯣꯏꯕ ꯗꯨꯅꯤꯌꯥꯗ ꯑꯍꯥꯟꯕ ꯂꯥꯛꯄ ꯃꯇꯝꯗ ꯃꯍꯥꯛ ꯃꯁꯥꯅ ꯃꯁꯥꯒꯤ ꯀꯔꯤꯒꯨꯝꯕ ꯊꯕꯛ ꯑꯃ ꯐꯥꯎꯕ ꯇꯧꯕ ꯉꯝꯗꯦ꯫ ꯃꯁꯥꯒꯤ ꯆꯤꯟꯖꯥꯛ ꯃꯁꯥꯅ ꯊꯤꯕ ꯉꯝꯗꯦ꯫ ꯃꯁꯥꯒꯤ ꯃꯈꯣꯡꯅ ꯆꯠꯄ ꯉꯝꯗꯦ꯫ ꯃꯁꯥꯒꯤ ꯃꯈꯨꯠꯅ ꯀꯔꯤꯒꯨꯝꯕ ꯄꯣꯠ ꯑꯃ ꯐꯥꯎꯕ ꯄꯥꯏꯕ ꯉꯝꯗꯦ꯫ ꯍꯥꯏꯕꯗꯤ ꯃꯤꯑꯣꯏꯕ ꯑꯁꯤꯅ ꯗꯨꯅꯤꯌꯥꯗ ꯑꯍꯥꯟꯕ ꯂꯥꯛꯄ ꯃꯇꯝꯗ ꯃꯁꯥꯒꯤ ꯄꯥꯡꯒꯜꯅ ꯀꯔꯤꯒꯨꯝꯕ ꯄꯣꯠ ꯑꯃ ꯐꯥꯎꯕ ꯇꯧꯕ ꯉꯝꯗꯦ꯫ ꯑꯃꯁꯨꯡ ꯃꯍꯥꯛꯅ ꯂꯥꯛꯄ ꯃꯇꯝꯗ ꯃꯍꯥꯛ ꯃꯐꯤ ꯃꯔꯣꯟ ꯁꯦꯠꯂꯒ ꯂꯥꯛꯇꯦ꯫ ꯃꯁꯥꯗ ꯃꯐꯤ ꯃꯔꯣꯟ ꯌꯥꯎꯗꯕꯤꯗ ꯃꯁꯥꯒꯤ ꯄꯥꯡꯒꯜ ꯑꯃ ꯐꯥꯎꯕ ꯂꯩꯇꯅ ꯗꯨꯅꯤꯌꯥꯗ ꯂꯥꯛꯄꯅꯤ꯫ ꯑꯃꯁꯨꯡ ꯑꯜꯂꯥꯍ ꯇꯕꯥꯔꯛ ꯋ ꯇꯥꯂꯥꯅ ꯗꯨꯅꯤꯌꯥꯒꯤ ꯅꯤꯖꯥꯝ ꯑꯁꯤ ꯑꯗꯨꯝꯅ ꯁꯦꯝꯈꯤꯕꯅ ꯃꯔꯝ ꯑꯣꯏꯔꯒ ꯂꯥꯛꯂꯤꯕ ꯃꯤ ꯑꯗꯨꯒꯤ ꯂꯩꯔꯤꯕ ꯃꯃꯥ ꯃꯄꯥꯁꯤꯡꯅ ꯃꯍꯥꯛꯄꯨ ꯁꯦꯟꯅꯕꯤꯔꯒ, ꯌꯣꯛꯄꯤꯔꯒ, ꯊꯥꯛꯄꯤꯔꯒ ꯆꯥꯎꯍꯜꯂꯛꯄꯅꯤ꯫ ꯑꯃꯁꯨꯡ ꯃꯍꯥꯛꯀꯤ ꯑꯔꯣꯏꯕ ꯃꯇꯝꯗꯁꯨ ꯃꯍꯥꯛ ꯑꯁꯤ ꯗꯨꯅꯤꯌꯥꯗꯒꯤ ꯍꯟꯕ ꯃꯇꯝꯗ ꯀꯔꯤꯒꯨꯝꯕ ꯄꯣꯠ ꯑꯃ ꯐꯥꯎꯕ ꯄꯨꯔꯣꯏ꯫ ꯃꯍꯥꯛꯅ ꯁꯤꯔꯝꯕ ꯘꯔꯤ, ꯃꯍꯥꯛꯅ ꯁꯤꯔꯝꯕ ꯈꯨꯗꯣꯞ, ꯃꯍꯥꯛꯅ ꯁꯤꯖꯤꯟꯅꯔꯝꯕ ꯄꯣꯠ ꯆꯩꯁꯤꯡ ꯑꯃꯗꯤ ꯃꯍꯥꯛꯅ ꯑꯩꯒꯤꯅꯤ ꯍꯥꯏꯅ ꯗꯨꯅꯤꯌꯥꯗ ꯃꯥꯒꯤ ꯃꯃꯤꯡꯗ ꯂꯩꯔꯝꯃꯤꯕ ꯈꯨꯗꯤꯡꯃꯛ ꯑꯁꯦ ꯂꯣꯏꯅꯃꯛꯀꯤ ꯂꯣꯏꯅꯃꯛ ꯂꯩꯍꯧꯔꯤꯕ ꯃꯤꯁꯤꯡꯅ ꯑꯣꯏꯍꯧꯒꯅꯤ꯫ ꯃꯍꯥꯛꯅ ꯀꯔꯤꯒꯨꯝꯕ ꯄꯣꯠ ꯑꯃ ꯐꯥꯎꯕ ꯄꯨꯔꯣꯏ꯫ ꯃꯁꯤ ꯗꯨꯅꯤꯌꯥꯒꯤ ꯑꯁꯦꯡꯕ ꯍꯀꯤꯀꯠꯅꯤ꯫ ꯃꯁꯤꯗꯒꯤ ꯀꯅꯥꯒꯨꯝꯕ ꯑꯃ ꯐꯥꯎꯕ ꯆꯦꯟꯕ ꯌꯥꯔꯔꯣꯏꯗꯕ, ꯇꯧꯕ ꯌꯥꯔꯔꯣꯏꯗꯕ ꯊꯕꯛꯅꯤ꯫ ꯇꯣ ꯅꯨꯡꯁꯤꯖꯔꯕ ꯍꯖꯔꯥꯠꯁꯤꯡ, ꯑꯜꯂꯥꯍ ꯇꯕꯥꯔꯛ ꯋ ꯇꯥꯂꯥꯅ ꯀꯨꯔꯥꯅꯦ ꯀꯔꯤꯝꯗ ꯑꯁꯨꯝꯅ ꯍꯥꯏꯕꯤꯔꯤ, "ꯀꯨꯜꯂꯨ ꯅꯐꯁꯤꯟ ꯖꯥꯏꯀꯇꯨꯜ ꯃꯧꯠ", ꯊꯋꯥꯏ ꯄꯥꯟꯕ ꯈꯨꯗꯤꯡꯃꯛ ꯁꯤꯕꯒꯤ ꯃꯍꯥꯎ ꯑꯁꯤ ꯁꯨꯡꯁꯣꯏ ꯁꯣꯏꯗꯅ ꯇꯪꯂꯒꯗꯕꯅꯤ ꯍꯥꯏꯅ ꯑꯜꯂꯥꯍ ꯇꯥꯂꯥꯅ ꯀꯨꯔꯥꯟꯗ ꯍꯥꯏꯕꯤꯔꯤ꯫ ꯃꯁꯤ ꯍꯀꯤꯀꯠꯅꯤ, ꯑꯩꯈꯣꯏꯅ ꯎꯔꯕ ꯈꯪꯂꯕ ꯉꯥꯛꯇꯅꯤ꯫ ꯑꯩꯈꯣꯏꯒꯤ ꯁꯒꯟꯁꯤꯗ ꯃꯤꯑꯣꯏ ꯀꯌꯥ ꯑꯩꯈꯣꯏꯅ ꯄꯨꯔꯒ ꯀꯕꯔꯁꯇꯥꯟꯗ ꯊꯝꯂꯨꯔꯦ꯫ ꯑꯩꯈꯣꯏꯅ ꯊꯝꯂꯨꯔꯤꯕ ꯃꯤꯑꯣꯏꯁꯤꯡ ꯉꯁꯤ ꯐꯥꯎꯕ ꯀꯅꯥ ꯑꯃ ꯐꯥꯎꯕ ꯀꯕꯔꯗꯒꯤ ꯍꯜꯂꯛꯄ ꯂꯩꯈꯤꯗ꯭ꯔꯤ꯫ ꯑꯃꯁꯨꯡ ꯑꯩꯈꯣꯏꯁꯨ ꯃꯐꯝꯗꯨꯗ ꯌꯧꯈꯤꯕꯗꯒꯤ ꯑꯃꯨꯛ ꯍꯟꯅ ꯍꯜꯂꯛꯄ ꯌꯥꯔꯔꯣꯏ꯫ ꯑꯩꯈꯣꯏꯅ ꯀꯕꯔꯗ ꯌꯧꯔꯕ ꯃꯇꯨꯡꯗ ꯑꯩꯈꯣꯏꯒꯤ ꯁꯥꯠꯇ ꯀꯔꯤ ꯑꯣꯏꯒꯅꯤ ꯑꯃꯗꯤ ꯑꯩꯈꯣꯏꯅ ꯀꯕꯔꯗ ꯆꯪꯗ꯭ꯔꯤꯉꯩꯗ ꯑꯩꯈꯣꯏꯒꯤ ꯊꯋꯥꯏ ꯑꯁꯤ ꯂꯧꯕ ꯃꯇꯝꯗ ꯑꯩꯈꯣꯏꯒꯤ ꯀꯦꯐꯤꯌꯠ ꯀꯔꯤ ꯑꯣꯏꯒꯅꯤ ꯍꯥꯏꯕꯅꯆꯤꯡꯕ ꯑꯁꯦ, ꯃꯁꯤꯒꯤ ꯃꯇꯥꯡꯗ ꯑꯩꯈꯣꯏ ꯈꯖꯤꯛꯇꯪ ꯇꯦꯟꯇꯛꯅ ꯑꯍꯥꯟꯕꯗ ꯈꯪꯃꯤꯟꯅꯁꯤ꯫ ꯑꯍꯥꯟꯕꯗ, ꯀꯅꯥꯒꯨꯝꯕ ꯑꯐꯕ ꯃꯤ ꯑꯃꯒꯤ ꯊꯋꯥꯏ ꯂꯧꯅꯤꯡꯉꯥꯏꯒꯤꯗꯃꯛꯇ ꯐꯔꯤꯁꯇꯥ ꯂꯥꯛꯄ ꯃꯇꯝꯗꯗꯤ, ꯃꯍꯥꯛ ꯑꯉꯧꯕ ꯐꯤꯖꯣꯜ ꯁꯦꯠꯂꯒ, ꯑꯐꯕ ꯃꯅꯝ ꯅꯨꯡꯁꯤꯕ ꯄꯣꯠ ꯇꯩꯔꯒ ꯍꯥꯏꯔꯤꯕ ꯃꯤ ꯑꯗꯨꯒꯤ ꯃꯅꯥꯛꯇ ꯂꯥꯛꯀꯅꯤ꯫ ꯑꯗꯨꯒ ꯃꯍꯥꯛꯀꯤ ꯊꯋꯥꯏ ꯑꯁꯤ ꯌꯥꯝꯅ ꯅꯨꯡꯁꯤꯅ ꯂꯧꯔꯒ ꯃꯍꯥꯛꯄꯨ ꯄꯨꯔꯒ ꯆꯠꯈꯤꯒꯅꯤ, ꯑꯃꯁꯨꯡ ꯃꯍꯥꯛꯀꯤ ꯍꯛꯆꯥꯡ ꯑꯁꯤ ꯀꯕꯔꯗ ꯐꯨꯝꯂꯕ ꯃꯇꯨꯡꯗ, ꯍꯥꯏꯔꯤꯕ ꯊꯋꯥꯏ ꯑꯗꯨ ꯑꯃꯨꯛ ꯍꯟꯅ ꯄꯨꯔꯛꯂꯒ, ꯃꯍꯥꯛꯀꯤ ꯍꯛꯆꯥꯡꯗꯨꯃꯛꯇ ꯅꯠꯇꯕꯤꯗ ꯑꯅꯧꯕ ꯍꯛꯆꯥꯡ ꯑꯃ ꯑꯜꯂꯥꯍꯅ ꯄꯤꯔꯒ, ꯃꯗꯨꯗ ꯊꯋꯥꯏ ꯑꯗꯨ ꯍꯥꯞꯆꯤꯜꯂꯒ ꯊꯔꯝꯒꯅꯤ꯫ ꯀꯕꯔꯗ ꯂꯥꯛꯂꯒ ꯋꯥꯍꯪ ꯍꯪꯕꯁꯤꯡꯅ ꯋꯥꯍꯪ ꯍꯪꯂꯒꯅꯤ꯫ ꯍꯥꯏꯕꯗꯤ, ꯃꯨꯟꯀꯤꯔ ꯅꯀꯤꯔ ꯂꯥꯛꯂꯒ ꯃꯍꯥꯛꯉꯣꯟꯗ ꯋꯥꯍꯪ ꯑꯍꯨꯝ ꯍꯪꯒꯅꯤ꯫ ꯃꯍꯥꯛꯅ ꯗꯨꯅꯤꯌꯥꯗ ꯑꯐꯕ ꯊꯕꯛ ꯇꯧꯔꯝꯕ ꯑꯃꯗꯤ ꯑꯐꯕ ꯃꯤ ꯑꯃ ꯑꯣꯏꯅ ꯂꯩꯔꯝꯕꯅꯤꯅ ꯃꯔꯝ ꯑꯣꯏꯔꯒ ꯃꯍꯥꯛ ꯁꯋꯥꯜ ꯍꯪꯉꯛꯀꯗꯧꯔꯤꯕ ꯋꯥꯍꯪꯁꯤꯡ ꯑꯗꯨꯒꯤ ꯄꯥꯎꯈꯨꯝ ꯌꯥꯝꯅ ꯂꯥꯏꯕ ꯃꯑꯣꯡꯗ ꯄꯤꯈꯤꯒꯅꯤ ꯑꯃꯁꯨꯡ ꯃꯍꯥꯛꯉꯣꯟꯗ ꯍꯥꯏꯔꯝꯒꯅꯤ, "ꯐꯔꯦ, ꯅꯍꯥꯛꯅ ꯋꯥꯍꯪꯒꯤ ꯄꯥꯎꯈꯨꯝ ꯐꯖꯅ ꯄꯤꯔꯦ, ꯑꯗꯨꯅ ꯅꯪ ꯅꯨꯡꯉꯥꯏꯅ ꯇꯨꯝꯍꯧꯔꯣ" ꯍꯥꯏꯅ ꯃꯍꯥꯛꯀꯤꯗꯃꯛꯇ ꯖꯟꯅꯠꯀꯤ ꯊꯣꯡ ꯑꯃ ꯍꯥꯡꯗꯣꯛꯑꯒ ꯊꯝꯕꯤꯔꯝꯒꯅꯤ, ꯑꯗꯨꯒ ꯀꯌꯥꯃꯠ ꯐꯥꯎꯕ ꯇꯨꯝꯗꯨꯅ ꯂꯩꯈ꯭ꯔꯒꯅꯤ꯫ ꯀꯅꯥꯒꯨꯝꯕ ꯑꯐꯠꯇꯕ ꯃꯤ ꯑꯃ, ꯑꯜꯂꯥꯍꯅ ꯍꯥꯏꯕ ꯏꯟꯗꯕ, ꯑꯜꯂꯥꯍꯒꯤ ꯃꯨꯟꯀꯤꯔ ꯑꯣꯏꯕ ꯕꯟꯗꯥ ꯑꯃ ꯁꯤꯕ ꯃꯇꯝꯗꯗꯤ ꯃꯍꯥꯛꯀꯤ ꯊꯋꯥꯏ ꯂꯧꯅꯤꯡꯉꯥꯏꯒꯤꯗꯃꯛꯇ ꯑꯍꯥꯟꯕꯗ ꯂꯥꯛꯀꯗꯧꯔꯤꯕ ꯐꯔꯤꯁꯇꯥ ꯑꯗꯣ ꯌꯥꯝꯅ ꯃꯁꯛ ꯊꯤꯕ ꯁꯀꯜꯗ ꯂꯥꯛꯀꯅꯤ, ꯃꯍꯥꯛꯉꯣꯟꯗꯒꯤ ꯃꯅꯝ ꯅꯝꯊꯤꯕ ꯅꯝꯃꯒ ꯂꯥꯛꯀꯅꯤ, ꯑꯃꯁꯨꯡ ꯎꯕ ꯃꯇꯝꯗ ꯍꯦꯛꯇ ꯀꯤꯒꯗꯕ ꯃꯑꯣꯡꯗ ꯍꯥꯏꯔꯤꯕ ꯐꯔꯤꯁꯇꯥ ꯑꯗꯨ ꯂꯥꯛꯀꯅꯤ꯫ ꯑꯗꯨꯒ ꯃꯍꯥꯛꯀꯤ ꯊꯋꯥꯏ ꯂꯧꯕ ꯃꯇꯝꯗꯁꯨ ꯌꯥꯝꯅ ꯁꯥꯊꯤꯅ, ꯌꯥꯝꯅ ꯋꯥꯅ, ꯇꯝꯊꯤꯕ ꯃꯑꯣꯡꯗ ꯊꯋꯥꯏ ꯂꯧꯒꯅꯤ, ꯑꯗꯨꯒ ꯃꯍꯥꯛꯀꯤ ꯊꯋꯥꯏ ꯑꯗꯨ ꯄꯨꯔꯒ ꯆꯠꯈꯤꯒꯅꯤ꯫ ꯃꯍꯥꯛꯀꯤ ꯍꯛꯆꯥꯡ ꯑꯗꯨ ꯀꯕꯔꯗ ꯐꯨꯝꯂꯕ ꯃꯇꯨꯡꯗ ꯑꯃꯨꯛ ꯍꯜꯂꯒ ꯄꯨꯔ ꯂꯥꯛꯑꯒ ꯍꯥꯞꯆꯤꯜꯂꯒ ꯐꯝꯍꯜꯂꯒ ꯃꯍꯥꯛꯉꯣꯟꯗ ꯋꯥꯍꯪ ꯍꯪꯒꯅꯤ꯫ ꯃꯨꯡꯀꯔ ꯅꯀꯤꯔꯅ ꯍꯪꯒꯗꯧꯔꯤꯕ ꯋꯥꯍꯪ ꯑꯗꯨꯒꯤ ꯄꯥꯎꯈꯨꯝ ꯑꯃ ꯐꯥꯎꯕ ꯃꯍꯥꯛꯅ ꯄꯤꯕ ꯉꯝꯂꯣꯏ꯫ ꯗꯨꯅꯤꯌꯥꯗꯒꯤ ꯃꯍꯥꯛꯅ ꯋꯥꯍꯪ ꯑꯁꯤꯒꯤ ꯄꯥꯎꯈꯨꯝ ꯆꯤꯟꯐꯥ ꯇꯧꯔꯒ ꯆꯠꯈꯤꯕ ꯇꯥꯔꯕꯁꯨ, ꯃꯐꯝꯗꯨꯗꯗꯤ ꯃꯤꯑꯣꯏꯕꯒꯤ ꯆꯤꯟ, ꯃꯤꯑꯣꯏꯕꯒꯤ ꯑꯩꯈꯣꯏꯒꯤ ꯏꯈꯇꯤꯌꯥꯔꯗ ꯂꯩꯔꯤꯕ ꯍꯛꯆꯥꯡꯒꯤ ꯀꯌꯥꯠ ꯈꯨꯗꯤꯡꯃꯛ ꯑꯁꯦ ꯑꯩꯈꯣꯏꯒꯤ ꯏꯈꯇꯤꯌꯥꯔꯗ ꯑꯃ ꯐꯥꯎꯕ ꯂꯩꯔꯔꯣꯏ꯫ ꯑꯩꯒꯤ ꯑꯃꯜꯗꯨꯅ ꯄꯥꯎꯈꯨꯝ ꯄꯤꯔꯛꯀꯗꯕꯅꯤ꯫ ꯑꯩꯒꯤ ꯑꯃꯜꯗꯨ ꯃꯇꯤꯛ ꯆꯥꯗꯕꯅꯤꯅ ꯑꯩ ꯄꯥꯎꯈꯨꯝ ꯑꯃ ꯐꯥꯎꯕ ꯄꯤꯕ ꯉꯝꯂꯔꯣꯏ꯫ ꯄꯥꯎꯈꯨꯝ ꯄꯤꯕ ꯉꯝꯗꯕꯗꯒꯤꯗꯤ ꯐꯔꯤꯁꯇꯥꯁꯤꯡꯅ ꯃꯍꯥꯛꯀꯤꯗꯃꯛꯇ ꯖꯍꯟꯅꯝꯒꯤ ꯊꯣꯡ ꯍꯥꯡꯗꯣꯔꯛꯑꯅꯤ ꯑꯃꯗꯤ ꯑꯖꯥꯕꯀꯤ ꯗꯃꯛꯇ ꯇꯌꯥꯔ ꯇꯧꯔꯛꯑꯒꯅꯤ ꯑꯃꯁꯨꯡ ꯃꯍꯥꯛꯉꯣꯟꯗ ꯑꯖꯥꯕ ꯄꯤꯕ ꯍꯧꯔꯒꯅꯤ꯫ ꯃꯍꯥꯛꯀꯤ ꯀꯕꯔ ꯑꯁꯤꯗ ꯀꯌꯥꯃꯠ ꯑꯣꯏꯗ꯭ꯔꯤꯕ ꯐꯥꯎꯕ ꯃꯍꯥꯛꯉꯣꯟꯗ ꯑꯗꯨꯃꯛ ꯑꯖꯥꯕ ꯄꯤꯗꯨꯅ ꯂꯩꯒꯅꯤ꯫ ꯗꯨꯅꯤꯌꯥꯗ ꯍꯜꯂꯛꯄꯗꯤ ꯍꯜꯂꯛꯑꯔꯣꯏ ꯀꯅꯥ ꯑꯃ ꯐꯥꯎꯕ꯫ ꯑꯖꯥꯕ ꯄꯤꯕꯁꯤꯡꯅ ꯑꯖꯥꯕ ꯄꯤꯔꯒ ꯑꯗꯨꯝ ꯂꯩꯈ꯭ꯔꯒꯅꯤ꯫ ꯑꯖꯥꯕ ꯄꯤꯗꯕꯁꯤꯡ, ꯑꯐꯕ ꯃꯤꯁꯤꯡꯅ ꯅꯨꯡꯉꯥꯏꯅ ꯇꯨꯝꯃꯒ ꯂꯩꯈ꯭ꯔꯒꯅꯤ꯫ ꯑꯩꯈꯣꯏꯒꯤ ꯃꯃꯥꯡꯗ ꯉꯁꯤꯗꯒꯤ ꯍꯧꯔꯒ, ꯍꯥꯏꯕꯗꯤ ꯑꯩꯈꯣꯏꯒꯤ ꯃꯃꯥꯡꯗ ꯍꯧꯈ꯭ꯔꯕ ꯆꯠꯈ꯭ꯔꯕꯁꯤꯡ ꯑꯁꯦ ꯃꯈꯣꯏꯒꯤ ꯀꯕꯔꯁꯤꯡ ꯑꯁꯤꯗ ꯀꯅꯥ ꯀꯅꯥꯒꯨꯝꯕꯒꯤ ꯀꯕꯔꯗ ꯑꯖꯥꯕ ꯐꯪꯉꯒ ꯂꯩꯔꯝꯕ ꯌꯥꯏ, ꯀꯅꯥꯒꯨꯝꯕꯒꯤ ꯀꯕꯔꯗ ꯅꯨꯡꯉꯥꯏꯅ ꯇꯨꯝꯃꯝꯕ ꯌꯥꯏ꯫ ꯑꯗꯨꯁꯤꯡꯗꯨꯒꯤ ꯃꯅꯨꯡꯗ ꯑꯩꯈꯣꯏꯁꯨ ꯁꯤꯔꯕ ꯃꯇꯨꯡꯗ ꯁꯨꯡꯁꯣꯏ ꯁꯣꯏꯗꯅ ꯍꯥꯏꯔꯤꯕ ꯀꯦꯐꯤꯌꯠꯁꯤꯡ ꯑꯗꯨ ꯑꯩꯈꯣꯏꯗ ꯑꯣꯏꯒꯅꯤ꯫ ꯑꯗꯨ ꯗꯨꯅꯤꯌꯥꯗ ꯂꯩꯔꯤꯉꯩꯒꯤ ꯃꯅꯨꯡ ꯑꯁꯤꯗ ꯑꯩꯈꯣꯏꯅ ꯑꯜꯂꯥꯍꯒꯤ ꯑꯄꯥꯝꯕꯗ ꯄꯨꯟꯁꯤ ꯂꯦꯜꯂꯒ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯇꯔꯤꯀꯥꯗ ꯄꯨꯟꯁꯤ ꯂꯦꯟꯕ ꯇꯥꯔꯕꯗꯤ ꯑꯩꯈꯣꯏꯒꯤ ꯍꯁꯔ ꯑꯃꯗꯤ ꯑꯩꯈꯣꯏꯒꯤ ꯀꯕꯔ ꯅꯨꯔꯅ ꯊꯟꯒꯅꯤ꯫ ꯑꯗꯨ ꯅꯠꯇꯕ ꯇꯥꯔꯕꯗꯤ ꯑꯩꯈꯣꯏ ꯑꯋꯥꯕ ꯃꯐꯝꯗ ꯇꯥꯔꯨꯒꯅꯤ꯫ ꯃꯣꯍꯇꯔꯝ ꯍꯖꯔꯥꯠ, ꯑꯩꯈꯣꯏ ꯂꯥꯛꯄ ꯃꯇꯝꯗ ꯀꯔꯤ ꯑꯃ ꯐꯥꯎꯕ ꯄꯨꯔꯒ ꯂꯥꯛꯄ ꯅꯠꯇꯦ꯫ ꯑꯗꯨꯕꯨ ꯉꯁꯤ ꯃꯤꯑꯣꯏꯕꯅ ꯃꯍꯥꯛꯀꯤ ꯆꯠꯄ ꯃꯤꯅ ꯇꯝꯕꯤꯔꯛꯏꯕ, ꯃꯍꯥꯛꯀꯤ ꯆꯥꯕ ꯃꯤꯅ ꯄꯤꯖꯕꯤꯔꯛꯏꯕ, ꯀꯔꯤꯒꯨꯝꯕ ꯄꯥꯡꯒꯜ ꯑꯃ ꯐꯥꯎꯕ ꯂꯩꯔꯝꯗꯕ ꯃꯤꯑꯣꯏ ꯑꯁꯦ, ꯃꯁꯤ ꯃꯍꯥꯛꯉꯣꯟꯗ ꯑꯜꯂꯥꯍ ꯇꯥꯂꯥꯅ ꯄꯥꯡꯒꯜ ꯄꯤꯔꯛꯑꯕ ꯃꯇꯨꯡꯗ, ꯂꯣꯟꯕ ꯍꯩꯔꯛꯑꯕ, ꯆꯠꯄ ꯍꯩꯔꯛꯑꯕ, ꯒ꯭ꯌꯥꯟ ꯇꯥꯔꯛꯑꯕ ꯃꯇꯨꯡꯗ, ꯃꯍꯥꯛꯉꯣꯟꯗ ꯑꯆꯥꯎꯔꯝ ꯀꯥꯔꯛꯑꯦ ꯑꯃꯁꯨꯡ ꯑꯜꯂꯥꯍꯒꯤ ꯏꯟꯀꯥꯔ ꯇꯧꯕꯇ ꯅꯠꯇꯅ, ꯃꯍꯥꯛꯄꯨ ꯌꯣꯛꯄꯤ ꯊꯥꯛꯄꯤꯔꯛꯏꯕ ꯃꯤꯑꯣꯏꯁꯤꯡꯒꯤ ꯑꯜꯂꯥꯍ ꯇꯕꯥꯔꯛ ꯋꯥ ꯇꯥꯂꯥꯅ ꯍꯥꯏꯕ ꯏꯟꯗꯕ, ꯁꯤꯒꯨꯝꯕꯅꯆꯤꯡꯕ ꯃꯍꯥꯛꯉꯣꯟꯗ ꯑꯆꯥꯎꯔꯝ ꯀꯥꯕ ꯂꯥꯛꯈ꯭ꯔꯦ꯫ ꯑꯆꯥꯎꯔꯝ ꯑꯁꯦ ꯃꯈꯜ ꯌꯥꯝꯃꯤ꯫ ꯑꯆꯥꯎꯔꯝꯒꯤ ꯀꯅꯥ ꯀꯅꯥꯒꯨꯝꯕꯅ ꯃꯉꯣꯟꯗ ꯂꯩꯔꯤꯕ ꯃꯥꯜ ꯗꯧꯂꯠꯀꯤ ꯑꯆꯥꯎꯔꯝ ꯀꯥꯕ, ꯀꯅꯥ ꯀꯅꯥꯒꯨꯝꯕꯅ ꯃꯁꯛ ꯐꯖꯕꯒꯤ ꯑꯆꯥꯎꯔꯝ ꯀꯥꯕ, ꯀꯅꯥ ꯀꯅꯥꯒꯨꯝꯕꯅ ꯈꯥꯟꯗꯥꯟꯒꯤ, ꯃꯥꯒꯤ ꯈꯥꯟꯗꯥꯟ ꯂꯤꯡꯕꯒꯤ ꯑꯆꯥꯎꯔꯝ ꯀꯥꯕ, ꯑꯗꯨꯃꯥꯏꯅ ꯇꯧꯗꯅ ꯑꯆꯥꯎꯔꯝꯁꯤꯡꯗꯨꯒꯤ ꯃꯅꯨꯡꯗ ꯈ꯭ꯋꯥꯏꯗꯒꯤ ꯍꯦꯟꯅ ꯁꯥꯊꯤꯕ ꯑꯆꯥꯎꯔꯝ ꯑꯃꯗꯤ ꯀꯔꯤꯅꯣ ꯍꯥꯏꯕ ꯃꯇꯝꯗ, ꯏꯜꯃ ꯂꯩꯕ ꯑꯃꯗꯤ ꯑꯃꯜ ꯇꯧꯕꯒꯤ ꯑꯆꯥꯎꯔꯝ ꯑꯁꯤꯅꯤ꯫ ꯀꯅꯥꯒꯨꯝꯕ ꯃꯤ ꯑꯃ ꯄꯩꯁꯥ ꯃꯥꯜ ꯗꯧꯂꯠꯀꯤ ꯃꯇꯥꯡꯗ ꯃꯍꯥꯛꯅ ꯑꯆꯥꯎꯔꯝ ꯀꯥꯕ ꯑꯣꯏꯔꯕꯗꯤ, ꯃꯍꯥꯛ ꯅꯣꯡꯃ ꯅꯠꯇ꯭ꯔꯒ ꯅꯣꯡꯃꯗꯤ ꯃꯍꯥꯛꯉꯣꯟꯗ ꯋꯥꯈꯜ ꯇꯥꯔꯛꯄ ꯌꯥꯏ ꯑꯃꯗꯤ ꯈꯟꯊꯔꯛꯄ ꯌꯥꯏ, ꯇꯣꯕꯥꯒꯤ ꯇꯣꯐꯤꯛ ꯑꯣꯏꯈꯤꯕ ꯌꯥꯏ, ꯃꯔꯝꯗꯤ ꯑꯩꯅ ꯇꯧꯔꯤꯕ ꯑꯁꯤ ꯂꯥꯜꯂꯤ ꯍꯥꯏꯅ꯫ ꯑꯗꯨꯃꯥꯏꯅ ꯇꯧꯗꯅ ꯍꯔ ꯂꯩꯔꯤꯕ ꯑꯆꯥꯎꯔꯝ ꯈꯨꯗꯤꯡꯃꯛꯀꯤꯗꯤ ꯇꯣꯕꯥ ꯇꯧꯅꯤꯡꯉꯥꯏꯒꯤ ꯂꯝꯕꯤ ꯃꯉꯣꯟꯗ ꯐꯪꯈꯤꯕ ꯌꯥꯏ꯫ ꯑꯗꯨꯒ ꯏꯜꯃꯒꯤ ꯑꯃꯗꯤ ꯑꯃꯜꯒꯤ ꯑꯆꯥꯎꯔꯝ ꯂꯥꯛꯈꯤꯕ ꯑꯁꯤꯗ ꯃꯁꯤꯒꯤꯗꯤ ꯇꯣꯕꯥꯒꯤ ꯇꯣꯐꯤꯛ ꯄꯥꯛꯅ ꯐꯪꯒꯟꯗꯦ꯫ ꯀꯔꯤ ꯃꯔꯝꯒꯤꯅꯣ ꯍꯥꯏꯕ ꯃꯇꯝꯗ, ꯃꯍꯥꯛꯅ ꯈꯜꯂꯤ, "ꯑꯩꯅ ꯇꯧꯔꯤꯕ ꯑꯁꯤ ꯑꯐꯕ ꯊꯕꯛꯅꯤ" ꯍꯥꯏꯅ ꯈꯜꯂꯒ ꯇꯧꯔꯤꯕꯅꯤꯅ, ꯇꯧꯔꯤꯕ ꯊꯕꯛꯇꯨꯗꯒꯤ ꯃꯥꯉꯣꯟꯗ ꯇꯣꯕꯥ ꯇꯧꯑꯣꯏꯅ ꯍꯥꯏꯕ ꯇꯥꯔꯒꯗꯤ ꯀꯔꯝꯍꯥꯏꯅ ꯇꯣꯕꯥ ꯇꯧꯅꯤꯡꯒꯅꯤ? ꯑꯗꯨꯅ ꯃꯔꯝ ꯑꯣꯏꯔꯒ ꯏꯜꯃꯒꯤ ꯑꯃꯜꯒꯤ ꯑꯆꯥꯎꯔꯝ ꯑꯁꯦ ꯃꯁꯤ ꯈ꯭ꯋꯥꯏꯗꯒꯤ ꯍꯦꯟꯅ ꯁꯥꯊꯤꯕ ꯑꯆꯥꯎꯔꯝꯅꯦꯕ꯫ ꯀꯅꯥꯒꯨꯝꯕ ꯃꯤ ꯑꯃ ꯅꯃꯥꯖ ꯈꯔ ꯁꯣꯜꯂꯦ, ꯃꯍꯥꯛꯅ ꯁꯣꯜꯂꯤꯕ ꯅꯃꯥꯖ ꯑꯁꯤ ꯑꯗꯨꯝ ꯃꯥ ꯅꯃꯥꯖ ꯁꯣꯜꯂꯤ, ꯃꯇꯝ ꯃꯉꯥꯒꯤ ꯅꯃꯥꯖ ꯁꯣꯜꯂꯤ, ꯃꯁꯖꯤꯗꯇ ꯆꯠꯂꯤ, ꯅꯨꯄꯤ ꯑꯣꯏꯕꯤꯅ ꯌꯨꯝꯗ ꯅꯃꯥꯖ ꯁꯣꯜꯂꯤ꯫ ꯑꯗꯣ ꯃꯍꯥꯛꯅ ꯅꯃꯥꯖ ꯁꯣꯟꯗꯕ ꯃꯤꯁꯤꯡꯕꯨ ꯎꯕ ꯃꯇꯝꯗ, "ꯏꯁ, ꯃꯥꯗꯤ ꯅꯃꯥꯖ ꯁꯣꯟꯗꯕꯅꯤ, ꯃꯥꯗꯤ ꯐꯠꯇꯕꯅꯤ, ꯑꯩꯗꯤ ꯐꯕꯅꯤꯅ" ꯃꯉꯣꯟꯗ ꯑꯆꯥꯎꯔꯝꯁꯤ ꯀꯥꯔꯛꯀꯅꯦꯕ꯫ ꯁꯩꯇꯥꯟ ꯑꯩꯈꯣꯏꯒꯤ ꯑꯐꯣꯡꯕ ꯌꯦꯛꯅꯕꯅꯤ꯫ ꯍꯥꯏꯔꯤꯕ ꯁꯩꯇꯥꯟꯁꯤꯅ ꯃꯤꯑꯣꯏꯕꯕꯨ ꯀꯩꯗꯧꯅꯨꯡꯗ ꯃꯍꯥꯛꯀꯤ ꯙꯣꯀꯥꯗꯒꯤ ꯈꯥꯂꯤ ꯊꯝꯗꯦ꯫ ꯑꯍꯥꯟꯕꯗ ꯑꯜꯂꯥꯍꯒꯤ ꯏꯕꯥꯗꯠꯇꯒꯤ ꯂꯥꯞꯊꯣꯛꯅꯤꯡꯉꯥꯏꯒꯤꯗꯃꯛꯇ ꯃꯍꯥꯛꯅ ꯃꯦꯍꯅꯠ ꯇꯧꯒꯅꯤ꯫ ꯑꯗꯨꯒ ꯑꯜꯂꯥꯍꯒꯤ ꯏꯕꯥꯗꯠꯇꯒꯤ ꯂꯥꯞꯊꯣꯛꯍꯟꯕ ꯉꯝꯃꯛꯇ꯭ꯔꯕ ꯃꯇꯝ ꯑꯗꯨꯗ ꯃꯤ ꯑꯗꯨꯕꯨ ꯃꯍꯥꯛꯅ ꯑꯆꯥꯎꯔꯝ ꯀꯥꯕꯒꯤ ꯂꯝꯕꯤꯗ ꯑꯃꯨꯛ ꯄꯨꯁꯜꯂꯛꯀꯅꯤ꯫ ꯀꯔꯤꯒꯤ ꯑꯆꯥꯎꯔꯝ? ꯃꯍꯥꯛꯅ ꯇꯧꯔꯤꯕ ꯑꯃꯜ ꯑꯗꯣ, ꯑꯗꯨꯒꯤ ꯑꯆꯥꯎꯔꯝ ꯃꯉꯣꯟꯗ ꯑꯃꯨꯛ ꯍꯜꯂꯒ ꯀꯥꯍꯟꯒꯅꯤ꯫ ꯑꯗꯨꯅ ꯉꯁꯤ ꯑꯩꯈꯣꯏ ꯅꯈꯣꯏꯒꯤ ꯃꯔꯛꯇ ꯂꯩꯔꯤꯕ ꯃꯨꯁꯜꯃꯥꯟꯒꯤ ꯄꯣꯄꯨꯂꯦꯁꯟꯁꯤꯒꯤ ꯃꯇꯨꯡ ꯏꯟꯅ ꯃꯁꯖꯤꯗꯇ ꯑꯣꯏꯐꯝ ꯊꯣꯛꯄ ꯃꯤꯒꯤ ꯃꯁꯤꯡ ꯑꯣꯏꯗꯦ, ꯌꯨꯝꯗ ꯅꯃꯥꯖ ꯁꯣꯟꯐꯝ ꯊꯣꯛꯄ ꯃꯤꯒꯤ ꯃꯁꯤꯡ ꯑꯣꯏꯗꯦ, ꯀꯨꯔꯥꯟ ꯇꯤꯂꯥꯋꯠꯇꯒꯤ ꯂꯥꯞꯅ ꯂꯩꯈ꯭ꯔꯦ, ꯃꯁꯖꯤꯗꯀꯤ ꯅꯃꯥꯖꯇꯒꯤ ꯂꯥꯞꯅ ꯂꯩꯈ꯭ꯔꯦ꯫ ꯑꯗꯨꯅ ꯃꯔꯝ ꯑꯣꯏꯔꯒ ꯑꯩꯈꯣꯏꯒꯤ ꯃꯨꯁꯜꯃꯥꯟ ꯑꯗꯨꯛꯀꯤ ꯃꯇꯤꯛ ꯍꯟꯊꯔꯛꯑꯦ, ꯑꯗꯨꯛꯀꯤ ꯃꯇꯤꯛ ꯍꯟꯊꯔꯛꯑꯦ꯫ जब जिस ꯑꯜꯂꯥꯍꯕꯨ ꯑꯩꯈꯣꯏꯅ ꯃꯄꯨꯅꯦꯅ ꯍꯥꯏꯔꯤꯕ, जो ꯅꯕꯤ ꯑꯩꯈꯣꯏꯒꯤ ꯅꯕꯤꯅꯦꯅ ꯍꯥꯏꯔꯤꯕ, ꯍꯥꯏꯔꯤꯕ ꯅꯕꯤꯗꯨꯅ ꯍꯥꯏꯕ ꯏꯟꯗ꯭ꯔꯕ, ꯍꯥꯏꯔꯤꯕ ꯑꯜꯂꯥꯍꯗꯨꯒꯤ ꯍꯨꯀꯝꯕꯨ ꯑꯩꯈꯣꯏꯅ ꯇꯨꯡꯑꯣꯏꯅꯔꯕ, ꯑꯗꯨꯒ ꯗꯨꯅꯤꯌꯥꯒꯤ ꯍꯔ ꯃꯐꯝ ꯈꯨꯗꯤꯡꯃꯛꯇ ꯑꯩꯈꯣꯏꯅ ꯆꯦꯟ ꯁꯨꯀꯨꯟ ꯅꯨꯡꯉꯥꯏꯕ ꯊꯤꯕ ꯇꯥꯔꯒꯗꯤ ꯑꯩꯈꯣꯏ ꯀꯗꯥꯏꯗꯒꯤ ꯅꯨꯡꯉꯥꯏꯕ ꯐꯪꯒꯅꯤ? ꯑꯗꯨꯅ ꯅꯨꯡꯁꯤꯖꯔꯕ ꯍꯖꯔꯥꯠꯁꯤꯡ, ꯑꯃꯜ ꯇꯧꯗꯕꯁꯤꯡ ꯑꯃꯜꯒꯤ ꯃꯥꯏꯀꯩꯗ ꯑꯣꯟꯁꯤꯜꯂꯛꯄꯒꯤ ꯋꯥ ꯂꯩꯈꯤꯗ꯭ꯔꯦ꯫ ꯑꯗꯨꯒ ꯑꯃꯜ ꯈꯔ ꯇꯧꯔꯤꯕ, ꯃꯁꯖꯤꯗꯇ ꯈꯔ ꯈꯔ ꯆꯠꯂꯤꯕꯁꯤꯡ ꯑꯁꯤꯁꯨ ꯁꯩꯇꯥꯟꯒꯤ ꯁꯤꯀꯥꯔ ꯑꯣꯏꯔꯒ ꯂꯩꯔꯦ꯫ ꯁꯩꯇꯥꯟꯅ ꯃꯈꯣꯏꯁꯤꯡ ꯑꯁꯤꯁꯨ ꯁꯥꯟꯅꯔꯒ ꯂꯩꯔꯦ꯫ ꯀꯔꯤꯅ ꯁꯥꯟꯅꯔꯦ? ꯃꯈꯣꯏꯗ ꯑꯆꯥꯎꯔꯝ ꯑꯃ ꯀꯥꯍꯜꯂꯦ꯫ ꯂꯩꯔꯤꯕ ꯅꯃꯥꯖ ꯁꯣꯜꯂꯤꯕ ꯃꯤꯁꯤꯡ ꯑꯁꯤꯅ ꯅꯃꯥꯖ ꯁꯣꯟꯕ ꯆꯪꯉꯛꯇ꯭ꯔꯤꯕ ꯃꯤꯁꯤꯡ ꯑꯁꯤꯕꯨ ꯍꯟꯊꯅ ꯈꯟꯈ꯭ꯔꯦ꯫ ꯀꯌꯥꯒꯤ ꯃꯇꯤꯛ ꯍꯟꯊꯅ ꯈꯟꯈ꯭ꯔꯦ ꯍꯥꯏꯕ ꯃꯇꯝꯗ, ꯃꯍꯥꯛꯉꯣꯟꯗ ꯍꯥꯏꯔꯨꯗꯅ ꯀꯥꯟꯅꯗꯦ, ꯃꯍꯥꯛꯉꯣꯟꯗ ꯍꯥꯏꯔꯨꯗꯅ ꯀꯥꯟꯅꯗꯦ꯫ ꯍꯥꯏꯕ ꯌꯥꯕ ꯍꯥꯏꯔꯝꯃꯤ, ꯃꯥꯁꯤ ꯌꯥꯗ꯭ꯔꯝꯃꯤ, ꯍꯥꯏꯕ ꯌꯥꯕ ꯍꯥꯏꯔꯝꯃꯤ, ꯌꯥꯗ꯭ꯔꯝꯃꯤ, ꯇꯧꯕ ꯌꯥꯕ ꯇꯧꯔꯝꯃꯤ, ꯏꯟꯗ꯭ꯔꯝꯃꯤ, ꯃꯥꯗꯤ ꯑꯗꯨ ꯇꯧꯔꯝꯃꯤ, ꯃꯥꯗꯤ ꯑꯗꯨ ꯇꯧꯔꯕꯅꯤ ꯍꯥꯏꯕꯅꯆꯤꯡꯕ ꯑꯩꯈꯣꯏꯗ ꯑꯆꯥꯎꯔꯝ ꯑꯃ ꯀꯥꯔ ꯂꯩꯈ꯭ꯔꯦ꯫ ꯑꯗꯨꯅ ꯃꯈꯣꯏꯁꯤꯡꯗꯨꯁꯨ ꯑꯩꯈꯣꯏꯅ ꯐꯠꯇꯕꯅꯦꯅ ꯈꯜꯂꯒ ꯂꯩꯊꯣꯛꯈ꯭ꯔꯦꯕ꯫ ꯃꯈꯣꯏꯁꯤꯡ ꯑꯗꯨꯗꯤ ꯆꯪꯉꯛꯑꯒ ꯇꯣꯕꯥ ꯇꯧꯔꯒ ꯑꯜꯂꯥꯍꯅ ꯀꯣꯛꯈꯤꯕ ꯌꯥꯏꯕ꯫ ꯑꯩꯈꯣꯏꯅ ꯑꯩ ꯉꯁꯤ ꯑꯃꯜ ꯇꯧꯔꯦ, ꯏꯕꯥꯗꯠ ꯇꯧꯔꯦ ꯍꯥꯏꯔꯒ ꯑꯆꯥꯎꯔꯝ ꯀꯥꯔꯒ ꯃꯤꯕꯨ ꯐꯠꯇꯅ ꯈꯟꯈ꯭ꯔꯤꯕꯁꯦ, ꯃꯁꯤ ꯑꯩ ꯀꯔꯝ ꯀꯥꯟꯗ ꯇꯣꯕꯥꯒꯤ ꯇꯧꯐꯤꯛ ꯑꯣꯏꯔꯛꯀꯅꯤ? ꯅꯨꯡꯁꯤꯖꯕ ꯍꯖꯔꯥꯠꯁꯤꯡ, ꯑꯜꯂꯥꯍ ꯇꯕꯥꯔꯛ ꯋ ꯇꯥꯂꯥꯅ ꯑꯩꯈꯣꯏꯗ ꯑꯜꯂꯥꯍꯒꯤ ꯏꯕꯥꯗꯠ ꯇꯧꯕꯒꯤ ꯇꯧꯐꯤꯛ ꯄꯤꯔꯤꯕ ꯑꯁꯦ, ꯃꯁꯤ ꯏꯕꯥꯗꯠ ꯇꯧꯕ ꯃꯤꯑꯣꯏꯁꯤꯡꯒꯤꯗꯃꯛꯇꯅꯤ ꯍꯥꯏꯔꯤꯁꯤ꯫ ꯑꯜꯂꯥꯍꯅ ꯏꯕꯥꯗꯠꯀꯤ ꯇꯧꯐꯤꯛ ꯄꯤꯗꯅ ꯏꯕꯥꯗꯠ ꯇꯧꯕ ꯐꯪꯂꯤꯕ ꯑꯁꯦ, ꯃꯁꯤꯒꯤꯁꯨ ꯁꯨꯀ꯭ꯔꯤꯌꯥ ꯑꯗꯥ ꯇꯧꯕꯒ ꯂꯣꯏꯅꯅ ꯃꯁꯤꯗ ꯂꯥꯛꯄ ꯑꯆꯥꯎꯔꯝ ꯈꯨꯗꯤꯡꯃꯛꯇꯒꯤ ꯏꯁꯥꯅ ꯏꯁꯥꯕꯨ ꯉꯥꯛꯅ ꯆꯠꯀꯗꯕꯅꯤ꯫ ꯍꯖꯔꯠ ꯔꯣꯃꯤ ꯔꯍꯃꯇꯨꯜꯂꯥ ꯑꯂꯩꯒꯤ ꯃꯇꯥꯡꯗ ꯋꯥꯔꯤ ꯑꯃ ꯑꯁꯨꯝꯅ ꯂꯥꯛꯏ꯫ ꯅꯣꯡꯃ ꯃꯄꯥꯝꯆꯥ ꯑꯅꯤ ꯍꯧꯒꯠꯂꯒ ꯇꯍꯖꯨꯗꯀꯤ ꯅꯃꯥꯖꯀꯤꯗꯃꯛꯇ ꯃꯁꯖꯤꯗꯇ ꯂꯥꯛꯏ꯫ ꯃꯗꯨꯗ ꯃꯆꯥꯅꯨꯄꯥ ꯑꯗꯨꯒ ꯃꯄꯥꯒ ꯅꯃꯥꯖ ꯑꯣꯜꯂꯦ, ꯇꯍꯖꯨꯗꯀꯤ ꯅꯃꯥꯖ꯫ ꯑꯗꯨꯒ ꯂꯣꯏꯔꯕ ꯃꯇꯨꯡꯗ ꯃꯆꯥꯅꯨꯄꯥꯗꯨꯅ ꯃꯄꯥꯗ ꯍꯥꯏ, ꯍꯖꯔꯠ ꯔꯣꯃꯤꯗ ꯃꯆꯥꯅꯨꯄꯥꯁꯤꯅ ꯍꯥꯏ, "ꯕꯕꯥ, ꯌꯦꯡꯉꯨ, ꯂꯩꯔꯤꯕ ꯑꯗꯨꯛ ꯌꯥꯝꯕ ꯃꯤꯁꯤꯡꯁꯤꯒꯤ ꯃꯅꯨꯡꯗ ꯃꯤ ꯑꯃ ꯐꯥꯎꯕ ꯇꯍꯖꯨꯗ ꯅꯃꯥꯖꯀꯤꯗꯃꯛꯇ ꯍꯧꯒꯠꯂꯛꯇꯦ꯫ ꯌꯦꯡꯉꯨ, ꯑꯩꯈꯣꯏꯗꯤ ꯁꯤꯗ ꯅꯃꯥꯖ ꯁꯣꯜꯂꯤ, ꯃꯈꯣꯏꯅ ꯀꯌꯥ ꯅꯨꯡꯉꯥꯏꯅ ꯇꯨꯝꯃꯒ ꯂꯩꯔꯤꯕ ꯌꯦꯡꯉꯨ" ꯍꯥꯏꯅ ꯍꯥꯏꯌꯦꯕ꯫ ꯑꯗꯨꯗ ꯃꯄꯥꯗꯨꯒꯤ ꯃꯃꯤꯠꯇꯒꯤ ꯃꯤꯠꯂꯨ ꯄꯤꯔꯥꯡ ꯁꯤꯟꯊꯔꯛꯑꯒ ꯍꯥꯏꯔꯝꯃꯤ ꯑꯁꯨꯝꯅ, "ꯑꯦ ꯏꯆꯥꯅꯨꯄꯥ, ꯉꯁꯤ ꯅꯪꯁꯨ ꯃꯈꯣꯏꯅ ꯇꯨꯝꯃꯤꯕ ꯑꯁꯨꯃꯥꯏꯅ ꯇꯨꯝꯃꯒ ꯂꯩꯔꯝꯕ ꯇꯥꯔꯕꯗꯤ, ꯑꯗꯨꯅ ꯅꯪꯒꯤꯗꯃꯛꯇ ꯈ꯭ꯋꯥꯏꯗꯒꯤ ꯍꯦꯟꯅ ꯐꯕ ꯑꯣꯏꯒꯗꯕꯅꯤ꯫ ꯅꯪꯅ ꯉꯁꯤ ꯇꯍꯖꯨꯗ ꯅꯃꯥꯖ ꯁꯣꯟꯕ ꯂꯥꯛꯑꯒ ꯃꯈꯣꯏꯒꯤ ꯃꯇꯥꯡꯗ ꯍꯥꯏꯈ꯭ꯔꯤꯕꯁꯦ, ꯁꯣꯟꯗꯕ ꯃꯈꯣꯏꯗꯒꯤ ꯅꯪꯅ ꯍꯦꯟꯅ ꯐꯠꯇ꯭ꯔꯕꯅꯤ" ꯍꯥꯏꯅ ꯍꯥꯏ꯫ ꯑꯗꯨꯅ ꯐꯠꯇꯕ ꯇꯧꯔꯤ ꯍꯥꯏꯗꯨꯅ ꯃꯤꯗꯨꯗꯒꯤ ꯑꯩꯅ ꯍꯦꯜꯂꯤꯅ ꯈꯟꯕꯁꯦ, ꯃꯁꯤ ꯈꯟꯐꯝ ꯊꯣꯛꯇꯦ꯫ ꯑꯩ ꯀꯔꯤꯒꯨꯝꯕ ꯑꯜꯂꯥꯍꯅ ꯇꯧꯐꯤꯛ ꯄꯤꯗꯅ ꯑꯜꯂꯥꯍꯒꯤ ꯑꯃꯜ ꯏꯕꯥꯗꯠ ꯇꯧꯔꯤ, ꯑꯗꯨ ꯑꯣꯏꯕ ꯇꯥꯔꯒꯗꯤ ꯖꯣ ꯑꯜꯂꯥꯍꯒꯤ ꯕꯟꯗꯥ ꯑꯜꯂꯥꯍꯗꯒꯤ ꯂꯥꯞꯊꯣꯛꯇꯨꯅ ꯂꯩꯔꯤꯕꯁꯤꯡ ꯑꯁꯤꯕꯨꯁꯨ ꯑꯜꯂꯥꯍꯒꯤ ꯃꯥꯏꯀꯩꯗ ꯀꯧꯁꯟꯅꯤꯡꯉꯥꯏꯒꯤ ꯍꯣꯠꯅꯕ, ꯃꯁꯤ ꯍꯣꯠꯅꯕ ꯃꯇꯝꯗꯁꯨ ꯑꯩꯒꯤꯗꯃꯛꯇ ꯑꯩꯒꯤ ꯏꯊꯧꯅꯤ ꯃꯁꯤ ꯍꯥꯏꯅ ꯈꯜꯂꯒ ꯍꯣꯠꯅꯕ꯫ ꯕꯜꯀꯦ ꯃꯥꯒꯤ ꯃꯊꯧꯅꯤ, ꯃꯥꯁꯦ ꯑꯩꯅ ꯍꯥꯏꯕꯤꯔꯤꯁꯤ ꯃꯉꯣꯟꯗ ꯑꯦꯍꯁꯥꯟ ꯇꯧꯔꯤꯃꯤ ꯍꯥꯏꯔꯒ ꯅꯠꯇꯦ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝ ꯑꯜꯂꯥꯍꯅ ꯅꯕꯤ ꯑꯣꯏꯅ ꯊꯥꯔꯛꯂꯕ, ꯗꯨꯅꯤꯌꯥꯗ ꯈ꯭ꯋꯥꯏꯗꯒꯤ ꯍꯦꯟꯅ ꯐꯕ, ꯑꯐꯖꯂꯨꯜ ꯏꯟꯁꯥꯟ ꯑꯣꯏꯔꯕ, ꯏꯟꯁꯥꯟ ꯈꯨꯗꯤꯡꯃꯛꯇꯒꯤ ꯈ꯭ꯋꯥꯏꯗꯒꯤ ꯍꯦꯟꯅ ꯐꯕ ꯏꯟꯁꯥꯟ ꯑꯃ ꯑꯣꯏꯔꯕ ꯍꯥꯏꯔꯤꯕ ꯅꯕꯤ ꯑꯗꯣ, ꯑꯗꯨꯒꯤꯗꯨꯅ ꯃꯤ ꯑꯃꯒꯤ ꯌꯨꯝꯗ 70 70 ꯃꯔꯇꯕ, 70ꯔꯛ 70ꯔꯛ ꯃꯤ ꯑꯃꯒꯤ ꯃꯌꯨꯝꯗ ꯆꯠꯂꯤꯑꯕ꯫ "ꯑꯦ ꯃꯤꯑꯣꯏꯕꯁꯤꯡ, ꯑꯜꯂꯥꯍꯗ ꯏꯃꯥꯟ ꯄꯨꯔꯛꯎ, ꯅꯈꯣꯏ ꯃꯥꯏ ꯄꯥꯛꯀꯅꯤ" ꯍꯥꯏꯕ ꯑꯁꯤ ꯍꯟꯖꯟ ꯍꯟꯖꯟ ꯏꯟꯊꯣꯔꯛꯑꯕ, ꯍꯟꯖꯟ ꯍꯟꯖꯟ ꯏꯟꯊꯨꯔꯛꯑꯕ, ꯍꯟꯖꯟ ꯍꯟꯖꯟ ꯍꯥꯏꯕ ꯌꯥꯔꯛꯇ꯭ꯔꯕꯁꯨ ꯑꯗꯨꯝ ꯍꯟꯖꯟ ꯍꯟꯖꯟ ꯆꯠꯂꯒ ꯍꯥꯏꯔꯤꯑꯕ꯫ ꯑꯗꯣ ꯑꯩꯈꯣꯏꯗꯤ ꯅꯕꯤꯁꯨ ꯅꯠꯇꯦ, ꯃꯍꯥꯛꯀꯤ ꯎꯝꯃꯠ ꯑꯗꯅꯥꯁꯥ ꯑꯩꯈꯣꯏꯅ ꯇꯧꯔꯤꯕ ꯏꯕꯥꯗꯠꯁꯤꯁꯨ ꯅ ꯑꯜꯍꯝꯗꯨ ꯁꯦꯡꯅ ꯁꯣꯜꯂꯤꯕ꯭ꯔꯥ, ꯅꯠꯇ꯭ꯔ ꯀꯔꯤ ꯇꯧꯔꯤꯃꯣꯁꯨ ꯈꯪꯗꯕ, ꯑꯜꯂꯥꯍꯒꯤ ꯃꯅꯥꯛꯇ ꯀꯕꯨꯜ ꯑꯣꯏꯔꯤꯕ꯭ꯔꯥ ꯑꯣꯏꯗꯕ꯭ꯔꯥ ꯍꯥꯏꯕ ꯐꯥꯎ ꯈꯪꯗꯕ ꯏꯕꯥꯗꯠ ꯈꯔꯈꯛ ꯇꯧꯔꯒ ꯑꯩꯈꯣꯏꯅ ꯁꯤꯗ ꯑꯆꯥꯎꯔꯝ ꯀꯥꯈꯤꯗꯅ ꯃꯥꯗꯤ ꯐꯠꯇꯕꯅꯤ, ꯃꯉꯣꯟꯗꯒꯤ ꯑꯩꯅ ꯍꯦꯟꯅ ꯐꯩ ꯍꯥꯏꯕꯅꯆꯤꯡꯕ ꯃꯨꯛꯈꯥꯏꯗꯨꯅ ꯂꯩꯕ ꯇꯥꯔꯕꯗꯤ, ꯑꯩꯈꯣꯏꯒꯤ ꯑꯃꯥꯡꯕꯁꯦ ꯃꯁꯤ ꯃꯈꯣꯏ ꯇꯧꯗ꯭ꯔꯤꯕꯁꯤꯡꯗꯨꯗꯒꯤ ꯍꯦꯟꯅ ꯃꯥꯡꯕꯁꯨ ꯌꯥꯝꯅ ꯂꯩꯔꯤ꯫ ꯅꯨꯡꯁꯤꯖꯔꯕ ꯍꯖꯔꯥꯠꯁꯤꯡ, ꯑꯆꯥꯎꯔꯝ ꯍꯥꯏꯔꯤꯕ ꯄꯣꯠ ꯑꯁꯤꯒꯤ ꯃꯇꯥꯡꯗ ꯑꯜꯂꯥꯍ ꯇꯕꯥꯔꯛ ꯋꯥ ꯇꯥꯂꯥꯅ ꯍꯥꯏ, ꯇꯀꯕꯨꯔ ꯍꯥꯏꯔꯤꯕ ꯑꯁꯤꯗꯤ ꯑꯩꯒꯤ ꯏꯟꯅꯐꯤꯅꯤ꯫ ꯀꯅꯥꯒꯨꯝꯕ ꯃꯤ ꯑꯃꯒꯤ ꯃꯅꯥꯛꯇ ꯇꯀꯕꯨꯔ ꯍꯥꯏꯔꯤꯕ ꯑꯆꯥꯎꯔꯝ ꯍꯥꯏꯔꯤꯕ ꯄꯣꯠ ꯑꯁꯦ ꯃꯁꯤꯒꯤ ꯃꯅꯝ ꯈꯖꯤꯛꯇꯪ ꯆꯦꯟꯕ ꯇꯥꯔꯕꯁꯨ ꯃꯍꯥꯛ ꯑꯗꯨ ꯖꯟꯅꯠ ꯆꯪꯕ ꯃꯥꯒꯤꯗꯃꯛꯇ ꯍꯔꯥꯝꯅꯤ ꯍꯥꯏꯅ ꯑꯜꯂꯥꯍꯅ ꯍꯥꯏꯗꯣꯛꯈ꯭ꯔꯕꯅꯦꯕ꯫ ꯑꯗꯨꯅ ꯑꯩꯈꯣꯏꯒꯤ ꯃꯔꯛꯇ ꯂꯩꯔꯤꯕ ꯑꯆꯥꯎꯔꯝꯁꯤꯡꯒꯤ ꯃꯅꯨꯡꯗ ꯈ꯭ꯋꯥꯏꯗꯒꯤ ꯍꯦꯟꯅ ꯆꯥꯎꯕ ꯐꯠꯇꯕ ꯑꯆꯥꯎꯔꯝꯗꯤ ꯑꯃꯜ ꯏꯕꯥꯗꯠ ꯇꯧꯔꯤꯕ ꯑꯩꯈꯣꯏꯅ ꯇꯨꯇꯦ ꯐꯨꯇꯦ ꯑꯉꯝꯕ ꯈꯔ ꯇꯧꯔꯤꯁꯦ, ꯃꯁꯤꯗꯁꯨ ꯁꯩꯇꯥꯟꯅ ꯁꯤꯀꯥꯔ ꯇꯧꯁꯤꯜꯂꯒ ꯑꯩꯈꯣꯏꯗ, ꯃꯁꯤꯗꯁꯨ ꯁꯩꯇꯥꯟꯅ ꯑꯩꯈꯣꯏꯗ ꯇꯣꯡꯁꯤꯜꯂꯒ, ꯃꯁꯤꯁꯨ ꯑꯆꯥꯎꯔꯝ ꯑꯃ ꯀꯥꯍꯜꯂꯒ ꯑꯩꯈꯣꯏꯒꯤ ꯑꯃꯜ ꯏꯕꯥꯗꯠ ꯑꯗꯨꯁꯨ ꯕꯦꯀꯥꯔ ꯑꯣꯏꯍꯜꯂꯤꯑꯕ꯫ ꯃꯁꯤꯗꯒꯤ ꯀꯟꯅꯤꯡꯉꯥꯏꯒꯤꯗꯃꯛꯇ ꯑꯩꯈꯣꯏ ꯈꯨꯗꯤꯡꯃꯛ ꯑꯃꯜꯒꯤ ꯑꯆꯥꯎꯔꯝꯗꯒꯤ ꯉꯥꯛꯅꯤꯡꯉꯥꯏꯒꯤ ꯆꯠꯁꯤ, ꯏꯟꯁꯥꯜꯂꯥ꯫ ꯑꯃꯁꯨꯡ ꯑꯩꯈꯣꯏꯅ ꯇꯧꯔꯤꯕ ꯈꯔ ꯑꯁꯦ ꯃꯁꯤꯁꯨ ꯑꯜꯂꯥꯍ ꯇꯕꯥꯔꯛ ꯋꯥ ꯇꯥꯂꯥꯒꯤ ꯃꯅꯥꯛꯇ ꯀꯕꯨꯜ ꯑꯣꯏꯕꯤꯅꯤꯡꯉꯥꯏꯒꯤ ꯍꯜꯂꯒ ꯑꯜꯂꯥꯍꯗ ꯀꯞꯄꯒ ꯗꯨꯋꯥ ꯇꯧꯁꯦ꯫ ꯑꯜꯂꯥꯍ ꯋꯥꯂꯥꯁꯤꯡꯒꯤ ꯇꯣꯕꯥꯗꯤ ꯑꯉꯛꯄꯅꯤ, ꯅꯨꯡꯁꯤꯖꯔꯕ ꯍꯖꯔꯥꯠꯁꯤꯡ꯫ ꯑꯜꯂꯥꯍ ꯇꯕꯥꯔꯛ ꯋꯥ ꯇꯥꯂꯥꯅ ꯏꯟꯁꯥꯟ ꯃꯤꯑꯣꯏꯕ ꯑꯩꯈꯣꯏꯒꯤꯗꯃꯛꯇ ꯁꯦꯝꯕꯤꯔꯛꯂꯤꯕ, ꯊꯝꯕꯤꯔꯛꯂꯤꯕ ꯈꯨꯗꯤꯡꯃꯛ ꯑꯁꯦ ꯃꯁꯤ ꯑꯜꯂꯥꯍꯅ ꯑꯩꯈꯣꯏꯒꯤꯅꯦꯅ ꯁꯦꯝꯃꯛꯄꯅꯦꯕ, ꯗꯨꯅꯤꯌꯥꯗ ꯂꯩꯔꯤꯕ ꯍꯔ ꯄꯣꯠꯂꯝ ꯈꯨꯗꯤꯡꯃꯛ ꯑꯁꯦ꯫ ꯑꯗꯨꯒ ꯑꯩꯈꯣꯏꯅ ꯑꯜꯂꯥꯍꯅ ꯃꯥꯒꯤꯗꯃꯛꯇꯅꯦꯅ ꯁꯦꯝꯃꯛꯄꯅꯦꯕ꯫ ꯑꯗꯣ ꯑꯜꯂꯥꯍꯅ ꯗꯨꯅꯤꯌꯥꯗ ꯗꯥꯔꯨꯜ ꯑꯁꯕꯥꯕ ꯑꯣꯏꯍꯜꯂꯤ, ꯑꯁꯕꯥꯕ ꯏꯈꯇꯤꯌꯥꯔ ꯇꯧꯍꯜꯂꯤ꯫ ꯑꯁꯕꯥꯕ ꯏꯈꯇꯤꯌꯥꯔ ꯇꯧꯕ ꯑꯁꯤꯗ ꯑꯩꯈꯣꯏꯅ ꯑꯗꯨꯛꯀꯤ ꯃꯇꯤꯛ ꯂꯨꯞꯆꯟꯈ꯭ꯔꯦ, ꯑꯗꯨꯛꯀꯤ ꯃꯇꯤꯛ ꯂꯨꯞꯆꯟꯈ꯭ꯔꯦ꯫ ꯖꯤꯁ ꯃꯄꯨꯅ ꯑꯩꯈꯣꯏꯕꯨ ꯃꯥꯒꯤꯗꯃꯛꯇꯅꯦ ꯁꯦꯝꯃꯛꯈ꯭ꯔꯤꯕ ꯑꯗꯣ ꯑꯗꯨ ꯐꯥꯎꯕ ꯀꯥꯎꯊꯣꯛꯈ꯭ꯔꯦꯕ꯫ ꯁꯤ ꯑꯜꯂꯥꯍ ꯋꯥꯂꯥꯁꯤꯡꯒꯤꯗꯃꯛꯇꯗꯤ ꯑꯜꯂꯥꯍ ꯋꯥꯂꯥꯒꯤ ꯇꯣꯕꯥꯒꯤ ꯑꯉꯛꯄ ꯋꯥꯔꯤ ꯑꯃ ꯑꯩ ꯂꯤꯔꯛꯀꯦ꯫ ꯍꯖꯔꯠ ꯕꯨꯖꯨꯔꯨꯛ ꯑꯃꯅ ꯃꯥꯅ ꯕꯖꯥꯔꯗꯒꯤ ꯃꯤꯅꯥꯏ ꯑꯃ ꯂꯩꯕ꯫ ꯃꯤꯅꯥꯏ ꯑꯃ ꯂꯩꯕ ꯃꯇꯝꯗ ꯃꯤꯅꯥꯏꯁꯤꯅ ꯃꯍꯥꯛꯉꯣꯟꯗ ꯁꯔꯇ ꯑꯃ ꯍꯥꯏꯔꯛꯏ, ꯑꯩ ꯌꯥꯖꯔꯦ, ꯇꯧꯕꯇꯕꯨ ꯑꯩ ꯅꯨꯡꯊꯤꯟꯒꯤ ꯃꯇꯝꯗꯗꯤ ꯅꯍꯥꯛꯀꯤ ꯈꯤꯗꯃꯠ ꯇꯧꯒꯦ, ꯅꯨꯡꯗꯥꯡꯒꯤ ꯃꯇꯝꯗ ꯑꯩ ꯅꯍꯥꯛꯀꯤ ꯈꯤꯗꯃꯠ ꯑꯃ ꯐꯥꯎꯕ ꯇꯧꯔꯣꯏ" ꯍꯥꯏꯅ꯫ ꯃꯗꯨꯗ ꯌꯥꯔꯒ ꯕꯨꯖꯨꯔꯨꯛꯇꯨꯅ ꯃꯤꯅꯥꯏꯗꯨ ꯂꯩꯔꯒ ꯄꯨꯔꯛꯑꯦ꯫ ꯑꯍꯥꯟꯕ ꯃꯤꯅꯥꯏꯗꯨꯗ ꯍꯪꯉꯤ, "ꯅꯪ ꯀꯔꯝꯕ ꯀꯃꯔꯥ ꯄꯥꯝꯕꯅꯣ?" ꯍꯥꯏꯅ꯫ ꯑꯍꯥꯟꯕꯗ ꯍꯪꯉꯤ, "ꯅꯪ ꯀꯔꯤ ꯃꯃꯤꯡ ꯀꯧꯏ?" ꯍꯥꯏꯅ꯫ ꯑꯗꯨꯗ ꯃꯤꯅꯥꯏ ꯑꯗꯨꯅ ꯈꯨꯝꯃꯛꯏ, "ꯑꯥꯀꯥ, ꯃꯤꯅꯥꯏꯒꯤ ꯀꯔꯤꯁꯨ ꯃꯃꯤꯡ ꯂꯩꯇꯦ, ꯅꯪꯅ ꯄꯤꯕ ꯃꯃꯤꯡ ꯑꯗꯨ ꯑꯩꯒꯤꯗꯤ ꯑꯗꯨ ꯃꯃꯤꯡꯅꯤ꯫" "ꯑꯗꯨ ꯅꯪ ꯀꯔꯝꯕ ꯀꯃꯔꯥ ꯄꯥꯝꯃꯤ?" "ꯑꯥꯀꯥ, ꯑꯩꯒꯤꯗꯃꯛꯇꯗꯤ ꯗꯣ ꯅꯪꯅ ꯄꯤꯕ ꯀꯃꯔꯥꯗꯣ ꯑꯩꯒꯤ ꯑꯄꯥꯝꯕ ꯀꯃꯔꯥꯅꯤ, ꯀꯔꯤꯁꯨ ꯑꯩꯒꯤ ꯑꯄꯥꯝꯕ ꯂꯩꯖꯗꯦ" ꯍꯥꯏꯅ ꯍꯥꯏꯔꯦ꯫ ꯕꯍꯔꯍꯥꯜ, ꯃꯉꯣꯟꯗ ꯀꯃꯔꯥ ꯑꯃ ꯄꯤꯔꯦ꯫ ꯑꯗꯨꯗꯨꯒ ꯃꯍꯥꯛ ꯑꯁꯤ ꯃꯤꯅꯥꯏ ꯑꯣꯏꯅ ꯊꯕꯛ ꯇꯧꯗꯨꯅ ꯂꯩꯕ ꯍꯧꯔꯦ꯫ ꯃꯍꯥꯛ ꯑꯁꯤ ꯌꯥꯝꯅ ꯊꯕꯛ ꯐꯕ, ꯊꯕꯛ ꯑꯃ ꯍꯥꯏꯈꯤꯕꯁꯤ ꯌꯥꯝ ꯊꯨꯅ ꯂꯣꯏꯁꯤꯟꯕ, ꯑꯃꯗꯤ ꯊꯕꯛꯁꯦ ꯌꯥꯝꯅ ꯊꯃꯣꯏ ꯁꯦꯡꯅ ꯄꯨꯛꯅꯤꯡ ꯆꯪꯅ ꯇꯧꯕ, ꯃꯔꯝ ꯌꯥꯝꯅ ꯃꯣꯛꯄ꯫ ꯑꯗꯨ ꯅꯣꯡꯃꯗꯤ ꯃꯤꯅꯥꯏ ꯑꯁꯤꯁꯤ ꯇꯨꯝꯈ꯭ꯔꯦ꯫ ꯑꯗꯨꯒꯤ ꯃꯇꯨꯡꯗ ꯍꯥꯏꯔꯤꯕ ꯕꯨꯖꯨꯔꯨꯛꯁꯤꯅ ꯇꯍꯖꯨꯗꯀꯤꯗꯃꯛꯇ ꯍꯧꯒꯠꯄ ꯃꯇꯝꯗ ꯃꯍꯥꯛꯀꯤ ꯀꯃꯔꯥꯗꯒꯤ ꯃꯈꯣꯟꯖꯦꯜ ꯑꯃ ꯂꯥꯛꯏ ꯍꯥꯏꯅ ꯌꯦꯡꯉꯨꯕ ꯃꯇꯝꯗ, ꯍꯥꯏꯔꯤꯕ ꯃꯤꯅꯥꯏꯁꯤꯅ ꯑꯜꯂꯥꯍꯗ ꯀꯞꯄꯒ ꯗꯨꯋꯥ ꯇꯧꯔꯝꯃꯤ꯫ ꯀꯔꯤꯅ ꯇꯧꯔꯝꯃꯤ? "ꯌꯥ ꯑꯜꯂꯥꯍ, ꯑꯩꯗꯤ ꯅꯪꯒꯤ ꯏꯕꯥꯗꯠ ꯑꯁꯤ ꯁꯤꯔꯤꯐ ꯅꯨꯡꯗꯥꯡꯗ ꯈꯛꯇꯅꯤ ꯑꯩꯅ ꯇꯧꯕ ꯉꯝꯂꯤꯕꯁꯤ꯫ ꯅꯨꯡꯊꯤꯟꯗꯗꯤ ꯑꯩ ꯅꯍꯥꯛꯀꯤ ꯏꯕꯥꯗꯠ ꯑꯁꯤ ꯃꯄꯨꯡ ꯐꯥꯅ ꯇꯧꯕ ꯉꯝꯗꯦ꯫ ꯅꯃꯥꯖ ꯃꯇꯝ ꯃꯇꯝꯗ ꯅꯃꯥꯖ ꯁꯣꯟꯕ ꯅꯠꯇꯅ ꯑꯍꯦꯟꯕ ꯏꯕꯥꯗꯠ ꯅꯐꯜꯁꯤꯡ ꯑꯩ ꯅꯪꯒꯤꯗꯃꯛꯇ ꯇꯧꯕ ꯉꯝꯗꯦ꯫ ꯌꯥ ꯑꯜꯂꯥꯍ, ꯅꯪꯅ ꯑꯩꯕꯨ ꯉꯥꯛꯄꯤꯌꯨ꯫ ꯑꯩ ꯅꯨꯡꯊꯤꯟꯗꯗꯤ ꯑꯩꯒꯤ ꯑꯥꯀꯥ ꯑꯁꯤꯒꯤ, ꯍꯥꯏꯔꯤꯕ ꯕꯨꯖꯨꯔꯨꯛꯁꯤꯒꯤ ꯁꯦꯕꯥ ꯇꯧꯕꯁꯨ ꯑꯩꯒꯤ ꯏꯊꯛꯇ ꯖꯔꯨꯔꯤ ꯑꯣꯏꯕꯅꯤꯅ, ꯑꯩ ꯃꯥꯒꯤ ꯁꯦꯕꯥ ꯇꯧꯗꯨꯅ ꯂꯩꯕ ꯃꯇꯝꯗꯅ ꯑꯩ ꯅꯪꯒꯤ ꯏꯕꯥꯗꯠ ꯃꯄꯨꯡ ꯐꯥꯅ ꯇꯧꯕ ꯉꯝꯗꯦ꯫ ꯑꯗꯨꯅ ꯌꯥ ꯑꯜꯂꯥꯍ, ꯅꯪ ꯑꯩꯕꯨ ꯉꯥꯛꯄꯤꯌꯨꯅ" ꯗꯨꯋꯥ ꯇꯧꯕꯁꯤ ꯇꯥꯏ꯫ ꯃꯁꯤꯗ ꯑꯩꯈꯣꯏꯅ ꯈꯪꯖꯤꯟꯕ ꯌꯥꯕ ꯋꯥꯐꯝꯗꯤ, ꯍꯥꯏꯔꯤꯕ ꯃꯤꯅꯥꯏ ꯑꯗꯨꯅ ꯑꯜꯂꯥꯍꯒꯤ ꯐꯔꯖ ꯊꯥꯗꯣꯛꯄ ꯑꯃꯗꯤ ꯑꯇꯩ ꯑꯇꯩ ꯑꯜꯂꯥꯍꯒꯤ ꯏꯕꯥꯗꯠ ꯊꯥꯗꯣꯛꯄ ꯅꯠꯇꯦꯀꯣ꯫ ꯁꯤꯔꯤꯐ ꯅꯋꯥꯐꯤꯜꯁꯤꯡ ꯑꯍꯦꯟꯕ ꯏꯕꯥꯗꯠ ꯇꯧꯕ ꯉꯝꯗꯦ꯫ ꯑꯗꯨꯅ ꯌꯥ ꯑꯜꯂꯥꯍ, ꯅꯪ ꯑꯩꯕꯨ ꯉꯥꯛꯄꯤꯌꯨ ꯍꯥꯏꯅ ꯑꯜꯂꯥꯍꯗ ꯗꯨꯋꯥ ꯇꯧꯕꯅꯦ꯫ ꯃꯍꯥꯛꯅ ꯇꯧꯔꯤꯕ ꯗꯨꯋꯥꯁꯤ ꯐꯔꯖ ꯊꯥꯗꯣꯛꯑꯦꯅ ꯅꯠꯇꯦ, ꯅꯐꯜ ꯑꯍꯦꯟꯕ ꯏꯕꯥꯗꯠ ꯇꯧꯕ ꯉꯝꯗꯦꯅꯅꯦꯕ꯫ ꯕꯍꯔꯍꯥꯜ, ꯍꯥꯏꯔꯤꯕ ꯑꯁꯤ ꯇꯥꯔꯦ, ꯃꯥꯒꯤ ꯑꯥꯀꯥꯁꯤꯅ, ꯍꯥꯏꯕꯗꯤ ꯕꯨꯖꯨꯔꯨꯛꯁꯤꯅ ꯇꯥꯔꯦ꯫ ꯑꯗꯨꯒ ꯅꯣꯡꯉꯥꯜꯂꯒ ꯃꯍꯥꯛꯉꯣꯟꯗ ꯍꯥꯏ, "ꯑꯩꯅ ꯅꯪꯕꯨ ꯀꯔꯤꯝ ꯐꯥꯎꯕ ꯃꯃꯜ ꯂꯧꯗꯅ ꯑꯜꯂꯥꯍꯒꯤꯗꯃꯛꯇ ꯑꯩꯅ ꯅꯪ ꯑꯥꯖꯥꯗ ꯇꯧꯔꯕꯅꯤ ꯍꯥꯏꯅ ꯃꯥꯅ ꯑꯥꯖꯥꯗ ꯇꯧꯋꯦꯕ ꯃꯤꯅꯥꯏꯁꯤꯗ꯫ ꯃꯤꯅꯥꯏꯁꯤꯅ, "ꯑꯀꯥ, ꯀꯔꯤꯅꯣ? ꯑꯩꯒꯤ ꯑꯁꯣꯏꯕ ꯀꯔꯤ ꯂꯩꯈ꯭ꯔꯃꯣ? ꯑꯩꯉꯣꯟꯗꯒꯤ ꯀꯔꯤ ꯑꯁꯣꯏꯕ ꯂꯩꯈ꯭ꯔꯃꯣ? ꯑꯩꯕꯨ ꯉꯥꯛꯄꯤꯌꯨ꯫ ꯑꯩꯕꯨ ꯀꯔꯤꯒꯤꯗꯃꯛꯇꯅꯣ ꯅꯍꯥꯛꯅ ꯑꯥꯖꯥꯗ ꯇꯧꯕꯤꯔꯤꯕꯁꯦꯅ?" ꯍꯥꯏꯕ ꯃꯇꯝꯗ ꯕꯨꯖꯨꯔꯨꯛꯇꯨꯅ ꯍꯥꯏ, "ꯅꯪꯅ ꯑꯍꯤꯡꯗ ꯑꯜꯂꯥꯍꯗ ꯍꯥꯏꯕ ꯑꯗꯣ ꯑꯩꯅ ꯂꯣꯏꯅ ꯇꯥꯔꯦ, ꯑꯗꯨꯅ ꯅꯪꯕꯨ ꯑꯩꯅ ꯑꯥꯖꯥꯗ ꯇꯧꯔꯕꯅꯤ" ꯍꯥꯏꯅ ꯍꯥꯏꯌꯦꯕ ꯃꯥꯒꯤ ꯕꯨꯖꯨꯔꯨꯛꯁꯤꯅ꯫ ꯃꯇꯝꯗꯨꯗ ꯃꯤꯅꯥꯏꯗꯨꯅ ꯑꯜꯂꯥꯍꯗ ꯑꯣꯟꯈꯠꯂꯒ ꯍꯥꯏ, "ꯌꯥ ꯑꯜꯂꯥꯍ, ꯅꯪꯒ ꯑꯩꯒ ꯈꯛꯀꯤ ꯃꯔꯛꯇ ꯂꯩꯔꯝꯕ ꯃꯔꯤ ꯑꯁꯤꯁꯨ ꯅꯍꯥꯛꯅ ꯃꯤꯌꯥꯝ ꯃꯃꯥꯡꯗ ꯐꯣꯡꯗꯣꯔꯛꯂꯕ, ꯃꯤ ꯑꯃꯇ ꯈꯪꯍꯟꯗꯕꯤꯗ ꯅꯪꯒ ꯑꯩꯒ ꯈꯛꯇ ꯂꯩꯅꯔꯝꯕ ꯃꯔꯤ ꯑꯁꯤ ꯅꯍꯥꯛꯅ ꯃꯤꯌꯥꯝ ꯃꯃꯥꯡꯗ ꯐꯣꯡꯗꯣꯔꯛꯂꯕꯅꯤꯅ, ꯑꯜꯂꯥꯍ, ꯅꯪꯅ ꯑꯩꯒ ꯂꯩꯅꯔꯤꯕ ꯃꯔꯤ ꯑꯁꯤ ꯃꯤꯌꯥꯝ ꯃꯃꯥꯡꯗ ꯐꯣꯡꯗꯣꯛꯈ꯭ꯔꯤꯕ ꯑꯁꯦ, ꯃꯁꯤ ꯃꯤꯌꯥꯝ ꯃꯃꯥꯡꯗꯒꯤ ꯂꯣꯠꯁꯤꯟꯕꯤꯔꯣ" ꯍꯥꯏꯅ ꯑꯜꯂꯥꯍꯗ ꯗꯨꯋꯥ ꯇꯧꯋꯦ꯫ ꯑꯗꯨ ꯉꯥꯏꯍꯥꯛꯀꯤ ꯃꯅꯨꯡꯗ ꯃꯤꯅꯥꯏ ꯑꯗꯨ ꯀꯟꯅ ꯂꯥꯎꯔꯝꯃꯒ ꯂꯩꯈꯤꯗ꯭ꯔꯦ, ꯑꯜꯂꯥꯍꯅ ꯃꯍꯥꯛꯀꯤ ꯔꯨꯍ ꯀꯕꯖ ꯇꯧꯈ꯭ꯔꯦ꯫ ꯇꯣ ꯅꯨꯡꯁꯤꯖꯔꯕ ꯍꯖꯔꯥꯠꯁꯤꯡ, ꯑꯜꯂꯥꯍ ꯋꯥꯂꯥꯁꯤꯡꯒꯤ ꯇꯣꯕꯥꯗꯤ ꯑꯍꯦꯟꯕ ꯏꯕꯥꯗꯠ, ꯅꯐꯜ ꯏꯕꯥꯗꯠ ꯇꯧꯕ ꯉꯝꯗ꯭ꯔꯦ ꯍꯥꯏꯕꯒꯤ ꯇꯣꯕꯥꯅꯤ꯫ ꯑꯩꯈꯣꯏꯗꯤ ꯑꯆꯧ ꯑꯆꯧꯕ ꯒꯨꯅꯥꯍ ꯀꯌꯥ ꯇꯧꯔꯒ ꯄꯨꯟꯁꯤ ꯂꯦꯜꯂꯤ, ꯑꯃꯁꯨꯡ ꯑꯩꯈꯣꯏꯅ ꯇꯧꯔꯤꯕ ꯒꯨꯅꯥꯍꯁꯤꯡ ꯑꯁꯦ ꯃꯁꯤ ꯒꯨꯅꯥꯍꯅꯤ ꯍꯥꯏꯅ ꯐꯥꯎꯕ ꯈꯟꯖꯤꯜꯂꯛꯇ꯭ꯔꯕ꯫ ꯀꯌꯥꯝ ꯌꯥꯝꯅ ꯒꯨꯅꯥꯍ ꯇꯧꯈ꯭ꯔꯕꯒꯦ ꯍꯥꯏꯕ ꯃꯇꯝꯗ, ꯇꯧꯔꯤꯕ ꯒꯨꯅꯥꯍꯁꯤꯡ ꯑꯁꯤꯕꯨ ꯒꯨꯅꯥꯍꯅꯤ ꯍꯥꯏꯅ ꯐꯥꯎꯕ ꯈꯟꯖꯤꯜꯂꯛꯇ꯭ꯔꯕ, ꯑꯗꯨꯒ ꯑꯜꯂꯥꯍꯗ ꯇꯣꯕꯥ ꯇꯧꯕꯗꯤ ꯌꯥꯝꯅ ꯂꯥꯞꯅ ꯊꯝꯈ꯭ꯔꯦ꯫ ꯑꯩꯈꯣꯏꯒꯤ ꯍꯁꯔ ꯀꯔꯤ ꯑꯣꯏꯔꯨꯒꯅꯤ? ꯑꯩꯈꯣꯏ ꯁꯨꯡꯁꯣꯏ ꯁꯣꯏꯗꯅ ꯁꯤꯒꯅꯤ꯫ ꯑꯗꯨꯅ ꯑꯩꯈꯣꯏ ꯌꯥꯝꯅ ꯆꯦꯛꯁꯤꯜꯍꯧꯁꯤ꯫ ꯑꯜꯂꯥꯍꯗ ꯇꯣꯕꯥ ꯇꯧꯕ ꯃꯇꯝꯗ ꯄꯨꯛꯅꯤꯡ ꯆꯪꯅ ꯇꯣꯕꯥ ꯇꯧꯍꯧꯁꯤ꯫ ꯑꯩꯈꯣꯏꯅ ꯇꯧꯈ꯭ꯔꯤꯕ ꯐꯠꯇꯕ ꯊꯕꯛ ꯈꯨꯗꯤꯡꯃꯛꯇꯒꯤ ꯇꯣꯕꯥ ꯇꯧꯍꯧꯁꯤ, ꯑꯃꯁꯨꯡ ꯑꯩꯈꯣꯏꯗ ꯂꯩꯔꯤꯕ ꯑꯐꯕ ꯊꯕꯛ ꯈꯔ ꯇꯧꯔꯤꯗꯨꯒꯤ ꯂꯩꯔꯤꯕ ꯑꯆꯥꯎꯔꯝ ꯑꯗꯨꯁꯨ ꯃꯨꯊꯠꯅꯤꯡꯉꯥꯏꯒꯤ ꯍꯣꯠꯅꯍꯧꯁꯦꯕ, ꯏꯟꯁꯥ ꯑꯜꯂꯥꯍ꯫ ꯑꯜꯂꯥꯍ ꯇꯥꯂꯥꯅ ꯑꯩꯈꯣꯏ ꯈꯨꯗꯤꯡꯃꯛ ꯑꯃꯜꯒꯤ ꯄꯥꯡꯒꯜ ꯄꯤꯅꯕꯤꯕ ꯑꯣꯏꯁꯅꯨ꯫